ꯏꯃꯦꯖ ꯄꯥꯎꯗꯝ ꯌꯦꯡꯕꯤꯕ ꯈ꯭ꯋꯥꯏ ꯈꯤꯕꯤꯛꯄꯨ ꯎꯠꯇꯝ ꯀꯨꯃꯥꯔ ꯅꯥꯔꯥꯌꯟꯅ ꯇꯔꯥꯝꯅ ꯑꯣꯛꯆꯕ ꯂꯣꯏꯅꯅ ꯈꯨꯔꯨꯝꯖꯔꯤ꯫ ꯉꯁꯤꯒꯤ ꯃꯔꯨꯑꯣꯏꯕ ꯄꯥꯎꯗ, ꯃꯅꯤꯄꯨꯔꯗ ꯍꯧꯈꯤꯕ ꯄꯨꯡ 24ꯗ ꯅꯧꯅ ꯀꯣꯚꯤꯗ-19 ꯄꯣꯖꯤꯇꯤꯚ ꯑꯣꯏꯕ ꯃꯤꯑꯣꯏ 39 ꯊꯦꯡꯅꯈ꯭ꯔꯦ꯫ ꯃꯤꯑꯣꯏ ꯑꯍꯨꯝꯅ ꯂꯥꯏꯆꯠ ꯑꯁꯤꯅ ꯂꯩꯈꯤꯗ꯭ꯔꯦ꯫ ꯂꯥꯏꯁꯨ ꯌꯥꯎꯗꯅ ꯃꯄꯨꯡ ꯐꯥꯕ ꯃꯤ ꯑꯃꯃꯨꯛ ꯑꯣꯏꯕ ꯌꯥꯔꯣꯏ ꯍꯥꯏꯅ MP Maharaj ꯁꯅꯥꯖꯥꯎꯕꯅ ꯐꯣꯡꯗꯣꯛꯈ꯭ꯔꯦ꯫ ꯁꯤꯖꯥ ꯍꯣꯁꯄꯤꯇꯥꯜꯁ ꯑꯦꯟ ꯔꯤꯁꯔꯆ ꯏꯟꯁꯇꯤꯇ꯭ꯌꯨꯠꯅ ꯃꯁꯥꯒꯤ ꯑꯣꯏꯕ ꯄ꯭ꯔꯥꯏꯚꯦꯠ ꯃꯦꯗꯤꯀꯦꯜ ꯀꯣꯂꯦꯖ ꯑꯃ ꯂꯤꯡꯈꯠꯂꯒꯅꯤ꯫ ꯂꯣꯏꯅꯅ ꯇꯥꯃꯤꯜ ꯅꯥꯗꯨꯒꯤ ꯆꯦꯟꯅꯥꯏ ꯑꯃꯁꯨꯡ ꯑꯇꯩ ꯗꯤꯁꯇ꯭ꯔꯤꯛꯁꯤꯡꯗ ꯅꯣꯡ ꯀꯟꯅ ꯆꯨꯕꯗꯒꯤ ꯃꯐꯝ ꯀꯌꯥꯗ ꯏꯁꯤꯡ ꯊꯨꯝꯖꯤꯟꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯃꯅꯤꯄꯨꯔꯗ ꯍꯧꯈꯤꯕ ꯄꯨꯡ 24ꯗ ꯃꯤꯑꯣꯏ 39 ꯅꯧꯅ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯃꯤꯑꯣꯏ ꯑꯍꯨꯝꯅ ꯂꯩꯈꯤꯗ꯭ꯔꯦ꯫ ꯄꯨꯡꯐꯝꯁꯤꯗ ꯑꯄꯨꯟꯕ ꯃꯤꯑꯣꯏ 1,352 ꯇꯦꯁ ꯇꯧꯈꯤ꯫ ꯃꯗꯨꯗ ꯃꯤꯑꯣꯏ 39 ꯄꯣꯖꯤꯇꯤꯚ ꯑꯣꯏꯔꯝꯕꯅ ꯀꯣꯚꯤꯗ ꯄꯣꯖꯤꯇꯤꯚ ꯑꯣꯏꯕꯒꯤ ꯆꯥꯡ ꯆꯥꯗ 2.9 ꯌꯧꯈꯤ꯫ ꯁ꯭ꯇꯦꯠ ꯑꯁꯤꯗ ꯀꯣꯚꯤꯗ ꯂꯥꯏꯆꯠ ꯁꯟꯗꯣꯔꯛꯄꯗꯒꯤ ꯉꯁꯤ ꯐꯥꯎꯕꯗ ꯑꯄꯨꯟꯕ ꯃꯤꯑꯣꯏ 1,24,086 ꯀꯣꯚꯤꯗ ꯄꯣꯖꯤꯇꯤꯚ ꯑꯣꯏꯈ꯭ꯔꯦ꯫ ꯃꯤꯑꯣꯏ 1,934ꯅ ꯂꯩꯈꯤꯗ꯭ꯔꯦ꯫ ꯉꯁꯤ ꯃꯤꯑꯣꯏ 42 ꯅꯥꯕ ꯐꯗꯨꯅ ꯗꯤꯁꯆꯥꯔꯖ ꯇꯧꯈꯤꯕꯗꯒꯤ ꯑꯄꯨꯟꯕ ꯔꯤꯀꯣꯚꯔ ꯇꯧꯈꯤꯕ ꯃꯤꯒꯤ ꯃꯁꯤꯡꯅ 1,21,454 ꯁꯨꯈ꯭ꯔꯦ꯫ ꯑꯦꯛꯇꯤꯚ ꯀꯦꯁꯇ ꯃꯤꯑꯣꯏ 695 ꯂꯩꯔꯤ꯫ ꯁ꯭ꯇꯦꯠ ꯑꯁꯤꯒꯤ ꯀꯣꯚꯤꯗ ꯔꯤꯀꯣꯚꯔꯤ ꯔꯦꯠꯅ ꯆꯥꯗ 97.48ꯗ ꯂꯩꯔꯤ꯫ ꯀꯛꯆꯤꯡ ꯗꯤꯁꯇ꯭ꯔꯤꯛꯀꯤ ꯑꯣꯏꯅ ꯗꯤꯁꯇ꯭ꯔꯤꯛ ꯑꯁꯤꯗ ꯍꯥꯡꯂꯤꯕ ꯀꯣꯚꯤꯗ ꯇꯦꯁꯇꯤꯡ ꯁꯦꯟꯇꯔꯁꯤꯡꯗ ꯍꯧꯈꯤꯕ ꯄꯨꯡ 24ꯗ ꯃꯤꯑꯣꯏ 17 ꯀꯣꯚꯤꯗ ꯇꯦꯁ ꯇꯧꯈꯤꯕꯗ ꯃꯤꯑꯣꯏ ꯑꯅꯤ ꯄꯣꯖꯤꯇꯤꯚ ꯑꯣꯏꯕ ꯊꯦꯡꯅꯔꯦ ꯍꯥꯏꯅ ꯗꯤꯁꯇ꯭ꯔꯤꯛ ꯁꯔꯚꯤꯂꯦꯟꯁ ꯑꯣꯐꯤꯁꯔ ꯀꯛꯆꯤꯡ ꯗꯥꯛꯇꯔ ꯀꯦꯁꯣ ꯁꯤꯡ ꯃꯣꯏꯔꯥꯡꯊꯦꯝꯅ ꯄꯤꯔꯛꯄ ꯔꯤꯄꯣꯔꯠꯇ ꯄꯜꯂꯤ꯫ ꯔꯤꯄꯣꯔꯠ ꯑꯁꯤꯅ ꯃꯈꯥ ꯇꯥꯔꯤꯕꯗꯤ ꯃꯤꯑꯣꯏꯁꯤꯡꯗꯨ ꯂꯩꯉꯥꯛꯅ ꯆꯂꯥꯏꯕ ꯇꯦꯁꯇꯤꯡ ꯁꯦꯟꯇꯔꯗ 13 ꯑꯃꯗꯤ ꯖꯤꯕꯟ ꯍꯣꯁꯄꯤꯇꯥꯜꯗ ꯃꯔꯤ ꯇꯦꯁ ꯇꯧꯈꯤꯕꯅꯤ꯫ ꯃꯗꯨꯗ ꯃꯤꯑꯣꯏ ꯑꯅꯤ ꯂꯩꯉꯥꯛꯀꯤ ꯇꯦꯁ ꯇꯧꯐꯝꯗ ꯄꯣꯖꯤꯇꯤꯚ ꯑꯣꯏꯔꯝꯕꯅꯤ꯫ ꯃꯥꯂꯦꯝ ꯄꯨꯝꯕꯒꯤ ꯑꯣꯏꯅꯗꯤ ꯀꯣꯚꯤꯗ ꯄꯣꯖꯤꯇꯤꯚ ꯀꯦꯁ ꯑꯁꯤ 25,392,948 ꯁꯨꯈ꯭ꯔꯦ꯫ ꯃꯁꯤꯒꯤ ꯃꯅꯨꯡꯗ ꯃꯤꯑꯣꯏ 53,62,570ꯅ ꯂꯩꯈꯤꯗ꯭ꯔꯦ꯫ ꯃꯤꯑꯣꯏ 22,66,53,772ꯅ ꯅꯥꯔꯝꯕꯗꯒꯤ ꯐꯔꯛꯈ꯭ꯔꯦ꯫ ꯄꯦꯟꯗꯦꯃꯤꯛ ꯑꯁꯤꯅ ꯃꯥꯂꯦꯝꯒꯤ ꯃꯅꯨꯡꯗ ꯈ꯭ꯋꯥꯏꯗꯒꯤ ꯄꯣꯖꯤꯇꯤꯚ ꯀꯦꯁ ꯃꯁꯤꯡ ꯌꯥꯝꯅ ꯂꯩꯕ ꯂꯩꯕꯥꯛꯇꯤ USAꯅ ꯑꯣꯏꯔꯤ꯫ ꯂꯩꯕꯥꯛꯁꯤꯗ ꯑꯄꯨꯟꯕ ꯃꯤꯑꯣꯏ 4,73,13,412 ꯄꯣꯖꯤꯇꯤꯚ ꯑꯣꯏꯕ ꯊꯦꯡꯅꯈ꯭ꯔꯦ꯫ ꯏꯟꯗꯤꯌꯥꯅ ꯄꯣꯖꯤꯇꯤꯚ ꯑꯣꯏꯕ ꯃꯤꯑꯣꯏ 3,43,54,976 ꯊꯦꯡꯅꯗꯨꯅ ꯑꯅꯤꯁꯨꯕ ꯀꯦꯁ ꯌꯥꯝꯕ ꯂꯩꯕꯥꯛ ꯑꯣꯏꯔꯤ꯫ ꯑꯗꯨꯒ ꯕ꯭ꯔꯥꯖꯤꯜꯅ ꯃꯤꯑꯣꯏ 2,18,74,324 ꯊꯦꯡꯅꯗꯨꯅ ꯑꯍꯨꯝꯁꯨꯕ ꯄꯣꯖꯤꯇꯤꯚ ꯑꯣꯏꯕ ꯃꯤꯒꯤ ꯃꯁꯤꯡ ꯌꯥꯝꯕ ꯂꯩꯕꯥꯛ ꯑꯣꯏꯔꯤ꯫ ꯏꯟꯗꯤꯌꯥꯒꯤ ꯑꯣꯏꯅꯗꯤ ꯃꯍꯥꯔꯥꯁꯇ꯭ꯔꯅ ꯄꯣꯖꯤꯇꯤꯚ ꯀꯦꯁ 66,17,762 ꯊꯦꯡꯅꯗꯨꯅ ꯑꯍꯥꯟꯕ, ꯀꯦꯔꯂꯥꯅ ꯀꯦꯁ 50,08,381 ꯊꯦꯡꯅꯗꯨꯅ ꯑꯅꯤꯁꯨꯕ ꯑꯃꯗꯤ ꯀꯔꯅꯥꯇꯀꯥꯅ ꯀꯦꯁ 29,89,713 ꯊꯦꯡꯅꯗꯨꯅ ꯑꯍꯨꯝꯁꯨꯕ ꯄꯣꯖꯤꯇꯤꯚ ꯀꯦꯁ ꯃꯁꯤꯡ ꯌꯥꯝꯕ ꯁ꯭ꯇꯦꯠ ꯑꯣꯏꯔꯤ꯫ ꯑꯥꯔꯠ ꯑꯦꯟ ꯀꯜꯆꯔꯗ ꯑꯉꯥꯡꯁꯤꯡꯕꯨ ꯁꯔꯨꯛ ꯌꯥꯍꯟꯗꯨꯅ ꯂꯥꯏꯁꯨ ꯇꯝꯕꯤꯒꯗꯕꯅꯤ꯫ ꯂꯥꯏꯁꯨ ꯌꯥꯎꯗꯅ ꯃꯄꯨꯡ ꯐꯥꯕ ꯃꯤ ꯑꯃꯃꯝ ꯑꯣꯏꯕ ꯌꯥꯔꯣꯏ꯫ ꯋꯥꯐꯝ ꯑꯁꯤ ꯉꯁꯤ ꯂꯨꯋꯥꯡ ꯐꯤꯂꯝ ꯄ꯭ꯔꯗꯛꯁꯟꯒꯤ ꯕꯦꯅꯔ ꯃꯈꯥꯗ ꯄꯨꯊꯣꯛꯄ ꯏꯃꯥ ꯃꯆꯦꯠ ꯏꯆꯥ ꯇꯪꯈꯥꯏ ꯐꯤꯂꯝ ꯔꯤꯂꯤꯁ ꯇꯧꯕꯒꯤ MSFDS palace auditorium ꯏꯝꯐꯥꯜꯗ ꯄꯥꯡꯊꯣꯛꯈꯤꯕ ꯊꯧꯔꯝꯗ ꯑꯊꯣꯏꯕ ꯃꯤꯊꯨꯡ ꯑꯣꯏꯅ ꯁꯔꯨꯛ ꯌꯥꯈꯤꯕ ꯃꯍꯥꯔꯥꯖ ꯁꯅꯥꯖꯥꯎꯕ ꯂꯩꯁꯦꯝꯕ ꯑꯣꯅꯔꯦꯕꯜ MP ꯔꯥꯖ꯭ꯌ ꯁꯚꯥꯅ ꯍꯥꯏꯈꯤꯕꯅꯤ꯫ ꯃꯍꯥꯛꯅ ꯃꯈꯥ ꯇꯥꯗꯨꯅ ꯁꯣꯁꯥꯏꯇꯤꯗ ꯂꯩꯔꯤꯕ ꯆꯠꯅ ꯀꯥꯡꯂꯣꯟꯕꯨ ꯐꯤꯂꯝꯅ ꯃꯌꯦꯛ ꯁꯦꯡꯅ ꯎꯠꯂꯤ ꯍꯥꯏꯕꯗ ꯍꯥꯏꯃꯟꯕ ꯊꯣꯛꯂꯣꯏ꯫ ꯃꯅꯤꯄꯨꯔ ꯐꯤꯂꯝ ꯆꯥꯎꯈꯠꯅꯕ ꯍꯣꯠꯅꯕꯗ ꯄꯨꯝꯅꯃꯛꯅꯁꯨ ꯁꯄꯣꯔꯠ ꯇꯧꯃꯤꯟꯅꯁꯤ꯫ ꯉꯁꯤꯒꯤ ꯊꯧꯔꯝꯗꯨꯗ NG Uttam Singh, director art and culture ꯑꯃꯗꯤ ꯅꯃꯣꯏꯖꯝ ꯇꯣꯝꯕ, ꯄ꯭ꯔꯗꯛꯁꯟ ꯀꯟꯇ꯭ꯔꯣꯂꯔ ꯂꯨꯋꯥꯡ ꯐꯤꯂꯝ ꯄ꯭ꯔꯗꯛꯁꯟꯅ ꯊꯧꯔꯝ ꯃꯄꯨ ꯑꯃꯗꯤ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯐꯤꯂꯝ ꯑꯁꯤꯒꯤ ꯁ꯭ꯇꯣꯔꯤ ꯑꯃꯗꯤ ꯁ꯭ꯀ꯭ꯔꯤꯟ ꯄ꯭ꯂꯦ ꯔꯟꯖꯤꯠ ꯅꯤꯡꯊꯧꯖꯥꯅꯤ, ꯍꯣꯃꯦꯁ꯭ꯋꯔꯤ ꯈꯣꯏꯕꯝꯅ ꯗꯤꯔꯦꯛꯁꯟ ꯄꯤꯔꯤꯕ ꯐꯤꯂꯝ ꯑꯁꯤꯒꯤ ꯄ꯭ꯔꯗ꯭ꯌꯨꯁꯔ ꯆꯤꯡꯁꯨꯕꯝ ꯈꯨꯃꯟ ꯂꯩꯃꯅꯤ꯫ ꯐꯤꯂꯝ ꯑꯁꯤꯗ ꯒꯣꯀꯨꯜ, ꯕꯣꯅꯤ, ꯑꯕꯦꯅꯥꯎ, ꯁꯣꯃꯥ, ꯏꯙꯧ, ꯖꯩ ꯕꯤꯗ꯭ꯌꯥꯅꯆꯤꯡꯕꯅ ꯃꯃꯤꯔꯣꯏꯁꯤꯡ ꯑꯣꯏꯔꯤ꯫ ꯐꯨꯝꯂꯧ ꯒ꯭ꯔꯥꯝ ꯄꯟꯆꯥꯌꯠꯀꯤ ꯄ꯭ꯔꯙꯥꯟ ꯃꯩꯁꯅꯥꯝ ꯃꯅꯤꯁꯥꯅ ꯄꯟꯆꯥꯌꯠ ꯑꯁꯤꯗ ꯌꯨꯝ ꯄꯥꯜꯂꯛꯄ ꯆꯤꯡꯃꯤ ꯅꯤꯉꯣꯜꯁꯤꯡ ꯆꯥꯛ ꯀꯧꯈ꯭ꯔꯦ꯫ ꯊꯧꯔꯝꯒ ꯃꯔꯤ ꯂꯩꯅꯅ ꯃꯩꯁꯅꯥꯝ ꯃꯅꯤꯁꯥꯅ ꯐꯣꯡꯗꯣꯛꯈꯤꯕꯗ, ꯆꯤꯡꯃꯤ ꯅꯤꯉꯣꯜꯁꯤꯡ ꯇꯝꯗ ꯌꯨꯝ ꯄꯥꯜꯂꯛꯄꯁꯤꯡꯕꯨ ꯑꯃꯠꯇ ꯑꯣꯏꯅ ꯅꯨꯡꯁꯤ ꯆꯥꯟꯅꯅ ꯂꯩꯃꯤꯟꯅꯕꯒꯤ ꯋꯥꯈꯜꯂꯣꯟꯗ ꯊꯧꯔꯝ ꯑꯁꯤ ꯄꯥꯡꯊꯣꯛꯄꯅꯤ꯫ ꯃꯍꯥꯛꯅ ꯍꯥꯏ, ꯂꯝꯗꯝ ꯑꯁꯤꯗ ꯂꯩꯃꯤꯟꯅꯔꯤꯕꯁꯤꯡꯗ ꯀꯥꯡꯂꯨꯞ ꯐꯨꯔꯨꯞ ꯅꯥꯏꯗꯅ ꯑꯃꯠꯇ ꯑꯣꯏꯅ ꯅꯨꯡꯁꯤ ꯆꯥꯟꯅꯅ ꯍꯤꯡꯃꯤꯟꯅꯒꯗꯕꯅꯤ ꯍꯥꯏꯕꯒꯤ ꯋꯥꯈꯜꯂꯣꯟ ꯑꯃ ꯈꯟꯗꯨꯅ ꯂꯥꯛꯄ ꯑꯗꯨ ꯊꯕꯛ ꯑꯣꯏꯅ ꯎꯠꯅꯤꯡꯕꯗꯒꯤ ꯇꯥꯟꯖꯥ ꯂꯧꯕꯅꯤ, ꯂꯣꯏꯅꯅ ꯃꯁꯤꯅ ꯃꯤꯌꯥꯝꯗ ꯈꯔꯗ ꯑꯣꯏꯔꯕꯁꯨ ꯄꯥꯎꯖꯦꯜ ꯄꯤꯕ ꯉꯝꯂꯒꯅꯤ ꯍꯥꯏꯕꯒꯤ ꯊꯥꯖꯕ ꯊꯝꯈꯤ꯫ ꯑꯩꯅ ꯉꯁꯤꯒꯤꯁꯤ ꯑꯩꯒꯤ ꯑꯣꯡꯂꯤ ꯑꯩꯒꯤ ꯐꯨꯝꯂꯧ ꯒ꯭ꯔꯥꯝ ꯄꯟꯆꯥꯌꯠꯇ ꯑꯣꯡꯉꯛꯄ ꯆꯤꯡꯃꯤ ꯈꯛꯇꯪ ꯑꯩꯅ ꯀꯧꯖꯔꯤꯁꯦ, ꯑꯗꯨꯒ ꯅꯟ ꯃꯅꯤꯄꯨꯔꯤ ꯅꯦꯄꯥꯂꯤ ꯑꯃꯁꯨ ꯌꯥꯎꯏ꯫ ꯑꯩꯒꯤ ꯁꯤꯒꯤ ꯑꯩꯅ ꯇꯧꯖꯔꯤꯕ ꯋꯥꯈꯜꯂꯣꯟꯗꯤ ꯆꯤꯡꯃꯤ ꯇꯝꯃꯤ ꯑꯩꯈꯣꯏ ꯑꯃꯠꯇꯅꯤ ꯍꯥꯏꯕꯒꯤ ꯋꯥꯈꯜꯂꯣꯟꯗꯣ ꯑꯩ ꯍꯦꯛ ꯑꯉꯥꯡ ꯑꯣꯏꯔꯤꯉꯩꯗꯒꯤ ꯈꯟꯖꯔꯛꯄꯗꯣ, ꯑꯗꯨ ꯉꯁꯤ ꯑꯩ ꯑꯃꯨꯛꯇꯪ ꯀꯔꯤꯒꯨꯝꯕ ꯊꯕꯛ ꯑꯃ ꯇꯧꯔꯒ ꯃꯌꯥꯝꯗ ꯎꯠꯆꯒꯦ ꯍꯥꯏꯕꯗꯣ, ꯑꯩꯒꯤ ꯉꯁꯤꯒꯤ ꯍꯤꯌꯥꯡꯒꯩꯒꯤ ꯅꯤꯅꯤ ꯄꯥꯟꯕ ꯆꯥꯛꯀꯧꯕ ꯅꯨꯃꯤꯠ ꯑꯁꯤꯗ ꯑꯩꯅ ꯃꯌꯥꯝꯗ ꯎꯠꯆꯔꯦ ꯍꯥꯏꯕꯗꯨꯒꯤ ꯋꯥꯈꯜꯂꯣꯟꯗ ꯊꯝꯖꯔꯒ ꯆꯥꯛꯀꯧꯖꯕꯅꯤ꯫ ꯅꯤꯉꯣꯜ ꯆꯥꯛꯀꯧꯕ ꯑꯗꯨꯗ ꯁꯔꯨꯛ ꯌꯥꯈꯤꯕ ꯎꯈ꯭ꯔꯨꯜ ꯀꯆꯥꯏ ꯈꯨꯜꯗꯒꯤ ꯐꯨꯝꯂꯧ ꯐꯩꯔꯣꯏꯖꯝꯗ ꯌꯨꯝ ꯄꯥꯜꯂꯛꯄ PH ꯑꯇꯤꯝ ꯀꯁꯨꯝꯅ ꯐꯣꯡꯗꯣꯛꯈꯤꯕꯗ, ꯉꯁꯤ ꯅꯤꯉꯣꯜ ꯆꯥꯛꯀꯧꯕ ꯑꯁꯤꯅ ꯆꯤꯡꯒꯤ ꯅꯤꯉꯣꯜꯁꯤꯡ ꯑꯃꯠꯇ ꯑꯣꯏꯅ ꯎꯅꯗꯨꯅ ꯋꯥꯔꯤ ꯋꯥꯇꯥꯏ ꯁꯥꯟꯅꯕꯒꯤ ꯈꯨꯗꯣꯡꯆꯥꯕ ꯐꯪꯍꯜꯂꯦ꯫ ꯃꯁꯤꯅ ꯅꯨꯡꯁꯤ ꯆꯥꯟꯅꯕ ꯍꯦꯟꯒꯠꯍꯟꯒꯅꯤ ꯍꯥꯏꯈꯤ꯫ ꯑꯁꯦꯡꯕꯗꯤ ꯎꯈ꯭ꯔꯨꯜ ꯀꯆꯥꯏꯗꯅꯦꯕ, ꯑꯩꯒꯤ ꯃꯤꯡ ꯑꯇꯤꯝ ꯀꯁꯨꯝ꯫ ꯑꯗꯣ ꯑꯩꯁꯦ ꯍꯧꯖꯤꯛ ꯐꯨꯝꯂꯧꯗ ꯌꯨꯝ ꯄꯥꯜꯂꯦ꯫ ꯑꯗꯣ ꯑꯩꯒꯤ ꯁꯥꯒꯩꯁꯦ ꯐꯩꯔꯦꯟꯖꯝ ꯑꯣꯜꯂꯦ꯫ ꯑꯗꯨꯒ ꯐꯨꯝꯂꯧꯒꯤ ꯄ꯭ꯔꯙꯥꯟ ꯃꯅꯤꯅ ꯑꯩꯈꯣꯏ ꯅꯤꯉꯣꯜ ꯃꯌꯥꯝꯁꯤꯗ ꯁꯛ ꯃꯥꯏ ꯈꯪꯅꯋꯣ ꯍꯥꯏꯅ ꯉꯁꯤ ꯆꯥꯛ ꯀꯧꯕꯤꯁꯦ ꯑꯩꯒꯤꯗꯤ ꯒ꯭ꯔꯦꯠ ꯒ꯭ꯔꯦꯠ ꯅꯨꯡꯉꯥꯏꯕꯅꯤ꯫ ꯑꯗꯣ ꯑꯩꯈꯣꯏꯅ ꯅꯨꯡꯉꯥꯏꯕ ꯐꯣꯡꯗꯣꯛꯄꯒꯤ ꯑꯣꯏꯅ ꯃꯥꯅ ꯊꯕꯛ ꯇꯧꯕ ꯈꯨꯗꯤꯡꯁꯨ ꯁꯛꯁꯦꯁ ꯑꯣꯏꯁꯅꯨ꯫ I am very thank you so much. ꯀꯛꯆꯤꯡ ꯈꯨꯟꯅꯥꯏ ꯆꯥꯎꯈꯠꯍꯟꯕ ꯂꯨꯞꯅ ꯅꯍꯥꯔꯣꯜ ꯈꯣꯡꯊꯥꯡ ꯀꯛꯆꯤꯡ ꯑꯃꯗꯤ ꯑꯣꯜ ꯀꯛꯆꯤꯡ ꯁ꯭ꯇꯨꯗꯦꯟꯠꯁ ꯌꯨꯅꯤꯌꯟꯒ ꯈꯨꯠꯁꯝꯅꯗꯨꯅ ꯃꯩꯇꯩꯁꯤꯡꯒꯤ ꯆꯥꯛ ꯀꯧꯕꯒꯤ ꯊꯧꯔꯝ ꯑꯃ ꯀꯛꯆꯤꯡꯒꯤ ꯌꯨꯝꯕꯤ ꯃꯁꯥ ꯍꯥꯏ ꯁ꯭ꯀꯨꯜ ꯒ꯭ꯔꯥꯎꯟꯗ ꯉꯔꯥꯡ ꯄꯥꯡꯊꯣꯛꯈ꯭ꯔꯦ꯫ ꯍꯟꯗꯛ ꯆꯍꯤꯒ ꯑꯍꯨꯝꯂꯛ ꯁꯨꯕ ꯑꯣꯏꯅ ꯄꯥꯡꯊꯣꯛꯂꯤꯕ ꯆꯥꯛꯀꯧꯕꯒꯤ ꯊꯧꯔꯝ ꯑꯗꯨꯗ ꯀꯛꯆꯤꯡ ꯃꯅꯨꯡꯗ ꯂꯩꯕ ꯆꯥꯛꯀꯧꯕꯤꯅꯕ ꯂꯩꯇ꯭ꯔꯕ ꯅꯨꯄꯤꯁꯤꯡ ꯑꯃꯁꯨꯡ ꯀꯛꯆꯤꯡꯒꯤ ꯑꯀꯣꯏꯕꯗ ꯂꯩꯕ ꯃꯨꯁꯂꯤꯝ ꯑꯃꯗꯤ ꯆꯤꯡꯃꯤ ꯅꯨꯄꯤ ꯀꯌꯥ ꯁꯔꯨꯛ ꯌꯥꯈꯤ꯫ ꯆꯥꯛꯀꯧꯕ ꯑꯗꯨꯒꯤ ꯃꯇꯥꯡꯗ ꯊꯧꯔꯝ ꯑꯗꯨꯗ ꯁꯔꯨꯛ ꯌꯥꯈꯤꯕ ꯁꯣꯁꯤꯌꯦꯜ ꯋꯥꯔꯀꯔ ꯅꯥꯎꯔꯦꯝ ꯅꯕꯆꯟꯗ꯭ꯔꯅ ꯆꯤꯡꯃꯤ ꯑꯃꯗꯤ ꯃꯨꯁꯂꯤꯝ ꯅꯨꯄꯤ ꯀꯌꯥ ꯌꯥꯎꯗꯨꯅ ꯄꯥꯡꯊꯣꯛꯂꯤꯕ ꯊꯧꯔꯝ ꯑꯁꯤꯅ ꯃꯅꯤꯄꯨꯔꯒꯤ ꯑꯄꯨꯟꯕ ꯁꯛꯇꯝ ꯁꯥꯒꯠꯄꯗ ꯑꯆꯧꯕ ꯀꯥꯟꯅꯕ ꯑꯃ ꯄꯤꯔꯒꯅꯤ꯫ ꯂꯣꯏꯅꯅ ꯀꯨꯝꯍꯩ ꯑꯁꯤꯅ ꯄꯤꯔꯤꯕ ꯅꯨꯡꯁꯤ ꯅꯨꯡꯒꯤ ꯑꯁꯦꯡꯕ ꯄꯥꯎꯖꯦꯜ ꯑꯗꯨ ꯈꯪꯅ ꯆꯠꯇꯨꯅ ꯗꯈꯤꯅꯥꯗ ꯂꯝꯖꯦꯜ ꯇꯥꯟꯅꯕꯒꯤ ꯆꯠꯅꯕꯤ ꯑꯗꯨ ꯑꯩꯈꯣꯏ ꯈꯨꯗꯤꯡꯃꯛꯅ ꯊꯥꯗꯣꯛꯂꯁꯤ ꯍꯥꯏꯈꯤ꯫ ꯏꯆꯦ ꯏꯆꯟꯁꯤꯡꯁꯤ ꯑꯩꯈꯣꯏ ꯑꯃꯠꯇꯅꯤ ꯍꯥꯏꯕ ꯋꯥꯈꯜꯂꯣꯟꯗ ꯃꯤꯑꯣꯏꯕꯅ ꯅꯨꯡꯁꯤꯅꯕ ꯍꯥꯏꯕꯁꯤ ꯋꯥꯔꯤ ꯈꯛꯇꯅ ꯌꯥꯗꯦ, ꯑꯃꯒ ꯑꯃꯒ ꯄꯥꯎ ꯐꯥꯎꯗꯣꯛꯅꯕ, ꯑꯗꯨꯒꯤ ꯃꯊꯛꯇꯁꯨ ꯈ꯭ꯋꯥꯏꯗꯒꯤ ꯑꯃꯨꯛ ꯅꯨꯡꯁꯤꯅꯕꯁꯤ ꯃꯤꯑꯣꯏꯕꯅ ꯑꯃꯒ ꯑꯃꯒ ꯃꯔꯤ ꯊꯝꯅꯕ, ꯑꯃꯒ ꯑꯃꯒ ꯖꯥꯠ ꯕꯤꯖꯥꯠ ꯈꯥꯏꯗꯕ ꯍꯥꯏꯕꯁꯤ ꯑꯩꯈꯣꯏꯒꯤ ꯆꯥꯃꯤꯟꯅꯕ ꯍꯥꯏꯕꯁꯤꯅ ꯈ꯭ꯋꯥꯏꯗꯒꯤ ꯑꯆꯧꯕ ꯑꯩꯈꯣꯏꯗ ꯉꯁꯥꯏꯒꯤ ꯑꯣꯏꯍꯜꯂꯤꯕꯅꯤ꯫ ꯃꯩꯇꯩꯁꯤꯡꯒꯤ ꯆꯍꯤ ꯑꯃꯗ ꯑꯃꯨꯛꯇꯪ ꯇꯥꯡꯅ ꯂꯥꯛꯄ ꯀꯨꯝꯍꯩ ꯑꯃ ꯑꯣꯏꯔꯤꯕ ꯅꯤꯉꯣꯜ ꯆꯥꯛꯀꯧꯕꯒꯤ ꯊꯧꯔꯝ ꯀꯛꯆꯤꯡꯗ ꯂꯩꯕ ꯇꯣꯉꯥꯟ ꯇꯣꯉꯥꯟꯕ ꯇ꯭ꯔꯥꯟꯁꯃꯦꯟꯁꯤꯡꯅ ꯁꯤꯟꯗꯨꯅ ꯀꯛꯆꯤꯡꯒꯤ ꯂꯩꯉꯥꯛꯅ ꯄꯥꯡꯊꯣꯛꯈ꯭ꯔꯦ꯫ ꯇ꯭ꯔꯥꯟꯁꯃꯦꯟ ꯅꯨꯄꯥ ꯃꯥꯟꯕꯤꯁꯤꯡꯅ ꯍꯟꯗꯛ ꯆꯍꯤꯒ ꯑꯍꯨꯝꯂꯛ ꯁꯨꯕ ꯑꯣꯏꯅ ꯄꯥꯡꯊꯣꯛꯂꯤꯕ ꯆꯥꯛꯀꯧꯕꯒꯤ ꯊꯧꯔꯝ ꯑꯗꯨꯗ ꯀꯛꯆꯤꯡꯗ ꯂꯩꯕ ꯇ꯭ꯔꯥꯟꯁ ꯋꯨꯃꯦꯟ ꯅꯨꯄꯤ ꯃꯥꯟꯕ 20 ꯍꯦꯟꯕꯅ ꯁꯔꯨꯛ ꯌꯥꯈꯤ꯫ ꯃꯄꯨꯡ ꯑꯣꯏꯕ ꯊꯧꯔꯝ ꯑꯣꯏꯅ ꯅꯨꯄꯤ ꯃꯥꯟꯕ ꯀꯌꯥꯅ ꯅꯥꯠꯀꯤ ꯑꯣꯏꯕ ꯐꯤꯖꯦꯠ ꯂꯩꯇꯦꯡ ꯁꯦꯠꯇꯨꯅ ꯂꯥꯛꯂꯕ ꯃꯇꯨꯡ ꯇ꯭ꯔꯥꯟꯁꯃꯦꯟꯁꯤꯡꯒ ꯍꯔꯥꯎ ꯇꯌꯥꯝꯅ ꯆꯥꯛ ꯆꯥꯃꯤꯟꯅꯈꯤ꯫ ꯅꯨꯄꯥ ꯃꯥꯟꯕꯤꯁꯤꯡꯒꯤ ꯃꯥꯏꯀꯩꯗꯒꯤꯁꯨ ꯅꯨꯄꯤ ꯃꯥꯟꯕꯁꯤꯡꯗ ꯑꯉꯝꯕ ꯈꯨꯗꯣꯜ ꯄꯤꯗꯨꯅ ꯍꯔꯥꯎ ꯇꯌꯥꯝꯅ ꯄꯥꯡꯊꯣꯛꯈꯤ꯫ ꯆꯥꯛꯀꯧꯕ ꯑꯗꯨꯒꯤ ꯃꯇꯥꯡꯗ ꯀꯛꯆꯤꯡꯒꯤ ꯅꯨꯄꯥ ꯃꯥꯟꯕꯤ ꯑꯗꯤ ꯃꯩꯇꯩꯅ ꯐꯣꯡꯗꯣꯔꯛꯄꯗ, ꯃꯈꯣꯏꯅ ꯁꯤꯟꯗꯨꯅ ꯄꯥꯡꯊꯣꯛꯂꯤꯕ ꯊꯧꯔꯝ, ꯅꯤꯉꯣꯜ ꯆꯥꯛꯀꯧꯕꯒꯤ ꯊꯧꯔꯝ ꯑꯁꯤ ꯃꯔꯤꯡ ꯃꯔꯥꯡ ꯍꯟꯕ ꯅꯠꯇꯦ, ꯀꯟꯁꯇꯤꯇ꯭ꯌꯨꯁꯟꯅ ꯐꯥꯎꯕ ꯑꯌꯥꯕ ꯄꯤꯔꯤꯕ ꯅꯨꯄꯤ ꯃꯥꯟꯕꯁꯤꯡ ꯄꯨꯟꯁꯤꯕꯨ ꯏꯀꯥꯏ ꯈꯨꯝꯅꯕ ꯑꯃꯗꯤ ꯄꯨꯟꯅ ꯍꯤꯡꯃꯤꯟꯅꯕ ꯍꯥꯏꯕꯒꯤ ꯋꯥꯈꯜꯂꯣꯟꯗ ꯊꯧꯔꯝ ꯑꯁꯤ ꯁꯤꯟꯕꯅꯤ꯫ ꯂꯥꯛꯀꯗꯕ ꯆꯍꯤꯁꯤꯡꯗꯁꯨ ꯅꯨꯄꯤ ꯃꯥꯟꯕꯁꯤꯡꯕꯨ ꯆꯥꯛꯀꯧꯕꯒꯤ ꯊꯧꯔꯝ ꯑꯁꯤ ꯃꯈꯥ ꯇꯥꯅꯁꯨ ꯄꯥꯡꯊꯣꯛꯈꯤꯒꯅꯤ ꯍꯥꯏꯈꯤ꯫ ꯀꯛꯆꯤꯡ ꯀꯩꯊꯦꯜꯒꯤ ꯊꯣꯡꯒꯤ ꯍꯦꯛ ꯃꯈꯣꯡꯃꯛꯇꯗ ꯂꯝꯕꯤꯒꯤ ꯁꯔꯨꯛ ꯅꯥꯀꯜ ꯑꯃ ꯀꯨꯠꯊꯈꯤꯕꯅ ꯒꯥꯔꯤ ꯊꯧꯔꯛꯄꯗ ꯑꯦꯛꯁꯤꯗꯦꯟꯠ ꯀꯌꯥ ꯊꯣꯛꯇꯨꯅ ꯃꯤꯌꯥꯝꯗ ꯈꯨꯗꯣꯡꯆꯥꯗꯕ ꯀꯌꯥ ꯊꯣꯛꯍꯟꯈꯤꯕ ꯑꯗꯨꯗꯒꯤ ꯃꯈꯥ ꯇꯥꯅ ꯊꯣꯛꯂꯛꯇꯅꯕꯒꯤꯗꯃꯛ ꯀꯛꯆꯤꯡ ꯑꯦꯁꯦꯝꯕ꯭ꯂꯤ ꯀꯟꯁꯇꯤꯇ꯭ꯌꯨꯑꯦꯟꯁꯤꯗ INCꯒꯤ ꯏꯟꯇꯦꯟꯗꯤꯡ ꯀꯦꯟꯗꯤꯗꯦꯠ KSH ꯀꯦꯅꯦꯗꯤꯅ ꯕꯤꯂꯥꯃꯥꯇꯤ ꯑꯃꯗꯤ ꯅꯨꯡ ꯍꯩꯖꯤꯟꯗꯨꯅ ꯁꯦꯝꯖꯤꯟꯈ꯭ꯔꯦ꯫ KSH Kennedy, intending candidate INCꯅ ꯐꯣꯡꯗꯣꯔꯛꯄꯗ, ꯕꯔꯃꯥ ꯁꯨꯒꯅꯨ ꯂꯝꯕꯤ ꯑꯃꯁꯨꯡ ꯅꯦꯁꯅꯦꯜ ꯍꯥꯏꯋꯦ 137 ꯑꯦꯒꯤ ꯁꯔꯨꯛ ꯑꯃꯁꯨ ꯑꯣꯏꯔꯤꯕ ꯀꯛꯆꯤꯡ ꯀꯩꯊꯦꯜ ꯐꯥꯎꯗꯨꯅ ꯆꯠꯂꯤꯕ ꯂꯝꯕꯤ ꯑꯁꯤꯒꯤ ꯁꯦꯛꯃꯥꯏ ꯇꯨꯔꯦꯜꯒꯤ ꯃꯊꯛꯇ ꯊꯥꯔꯤꯕ ꯊꯣꯡ, ꯀꯛꯆꯤꯡ ꯀꯩꯊꯦꯜ ꯊꯣꯡꯒꯤ ꯍꯦꯛ ꯃꯈꯣꯡꯃꯛꯇꯗ ꯐꯤꯠ ꯃꯈꯥꯏ ꯑꯃꯔꯣꯝ ꯅꯝꯊꯈꯤꯕꯗꯒꯤ ꯃꯐꯝ ꯑꯁꯤꯗ ꯒꯥꯔꯤ ꯃꯆꯥ ꯊꯧꯔꯛꯄ ꯃꯤꯑꯣꯏ ꯀꯌꯥ ꯌꯥꯝꯅ ꯇꯣꯏꯅ ꯑꯦꯛꯁꯤꯗꯦꯟ ꯊꯣꯛꯇꯨꯅ ꯂꯥꯛꯂꯤ꯫ ꯃꯔꯤ ꯂꯩꯅꯕ ꯂꯩꯉꯥꯛꯀꯤ ꯂꯣꯏꯁꯪ ꯑꯃꯗꯤ ꯑꯉꯝ ꯑꯊꯧꯁꯤꯡꯅ ꯁꯦꯝꯖꯤꯟꯕꯤꯔꯛꯀꯗ꯭ꯔꯥ ꯈꯟꯅ ꯂꯥꯛꯈꯤꯕꯅꯤ꯫ ꯑꯗꯨꯕꯨ ꯁꯦꯝꯖꯤꯟꯕꯤꯔꯛꯇꯕ ꯑꯗꯨꯒ ꯅꯣꯡꯃ ꯅꯣꯡꯃꯒꯤ ꯑꯦꯛꯁꯤꯗꯦꯟ ꯊꯣꯛꯄꯒꯤ ꯆꯥꯡꯅ ꯑꯁꯨꯝ ꯍꯦꯟꯒꯠꯂꯛꯂꯤꯕ ꯑꯁꯤꯗꯒꯤ ꯈꯔꯇꯪ ꯑꯣꯏꯔꯕꯁꯨ ꯀꯣꯛꯅꯅꯕ ꯍꯥꯏꯗꯨꯅ ꯉꯁꯤ ꯑꯁꯤ ꯕꯤꯂꯥꯃꯥꯇꯤ ꯑꯃꯗꯤ ꯅꯨꯡ ꯍꯩꯖꯤꯟꯗꯨꯅ ꯁꯦꯝꯖꯤꯟꯕꯅꯤ ꯍꯥꯏꯅ ꯃꯍꯥꯛꯅ ꯐꯣꯡꯗꯣꯛꯈꯤ꯫ ꯑꯦꯛꯁꯤꯗꯦꯟ ꯊꯣꯛꯄ ꯌꯥꯕ ꯖꯒꯥ ꯑꯣꯏꯕ, ꯑꯗꯨꯅ ꯃꯔꯤ ꯂꯩꯅꯕꯁꯤꯡꯅ ꯇꯧꯕꯤꯔꯛꯇ꯭ꯔꯕꯅꯤꯅ ꯑꯩꯈꯣꯏꯅ ꯉꯝꯖꯕ ꯈꯔ ꯇꯧꯔꯒ ꯃꯌꯥꯝꯒꯤ ꯈꯤꯇꯪ ꯁꯥꯐꯅꯕ ꯍꯣꯠꯅꯖꯕꯅꯤ꯫ ꯁꯤꯗ ꯑꯩꯅ ꯄꯨꯂꯞ ꯇꯧꯕ ꯉꯝꯕꯗꯤ ꯅꯠꯆꯗꯦ, ꯑꯗꯨꯕꯨ ꯑꯩꯉꯣꯟꯗ ꯍꯧꯖꯤꯛ ꯍꯦꯛꯇ ꯀꯣꯏꯂꯥꯁ ꯊꯥꯕꯤꯌꯨ, ꯃꯩ ꯊꯥꯟꯕꯤꯌꯨ ꯍꯥꯏꯕꯗꯤ ꯉꯝꯃꯣꯏꯗꯕꯅꯤꯅ, ꯁꯤꯒꯨꯝꯕ ꯌꯥꯝ ꯗꯔꯀꯥꯔꯗꯤ ꯑꯣꯏꯕ, ꯄꯤꯛꯅꯗꯤ ꯎꯕ ꯃꯣꯏꯅ ꯑꯆꯧ ꯑꯁꯥꯡꯁꯤꯡꯅ ꯊꯧꯁꯥꯕꯤꯗꯕ, ꯃꯤꯠꯌꯦꯡ ꯆꯪꯕꯤꯗꯕ ꯃꯐꯝꯁꯤꯗ ꯑꯩ ꯀꯛꯆꯤꯡ ꯀꯦꯟꯗ꯭ꯔꯒꯤ INCꯒꯤ ꯏꯟꯗꯤꯖꯤꯟ ꯀꯦꯟꯗꯤꯗꯦꯠ ꯑꯣꯏꯖꯔꯤꯕ ꯑꯩ ꯏꯁꯥꯃꯛ ꯁ꯭ꯔꯤ ꯈꯦꯇ꯭ꯔꯤꯃꯌꯨꯝ ꯀꯦꯅꯦꯗꯤ ꯁꯤꯡꯍꯅ ꯑꯩꯒꯤ ꯁꯄꯣꯔꯇꯔꯁꯤꯡ, ꯋꯥꯔꯀꯔꯁꯤꯡ, ꯂꯩꯕꯤꯔꯤꯕ ꯈ꯭ꯋꯥꯏ ꯄꯨꯝꯅꯃꯛꯀ ꯁꯥꯇ꯭ꯔ ꯅꯍꯥꯔꯣꯜꯁꯤꯡꯒ ꯑꯩꯈꯣꯏ ꯈꯨꯠꯁꯝꯅꯔꯒ ꯀꯛꯆꯤꯡ ꯕꯔꯃꯥ ꯁ꯭ꯀꯨꯜ ꯔꯣꯗꯀꯤ ꯑꯁꯤꯒꯨꯝꯕ ꯃꯔꯨꯑꯣꯏꯕ ꯖꯒꯥꯁꯦ, ꯑꯩꯈꯣꯏ ꯇꯔꯅꯤꯡ ꯄꯣꯏꯟꯠꯁꯦ ꯁꯤ ꯑꯩꯈꯣꯏ ꯁꯦꯝꯖꯕꯅꯤ꯫ ꯁꯤꯖ ꯍꯣꯁꯄꯤꯇꯥꯜꯁ ꯑꯦꯟ ꯔꯤꯁꯔꯆ ꯏꯟꯁꯇꯤꯇ꯭ꯌꯨꯠꯅ ꯑꯍꯥꯟꯕ ꯑꯣꯏꯅ ꯃꯁꯥꯒꯤ ꯑꯣꯏꯕ ꯄ꯭ꯔꯥꯏꯚꯦꯠ ꯃꯦꯗꯤꯀꯦꯜ ꯀꯣꯂꯦꯖ ꯑꯃ ꯍꯦꯜꯊ ꯚꯤꯂꯦꯖ, ꯂꯥꯡꯒꯣꯜ, ꯏꯝꯐꯥꯜ ꯋꯦꯁꯇ ꯍꯥꯡꯗꯣꯛꯂꯒꯅꯤ ꯍꯥꯏꯅ ꯂꯥꯎꯊꯣꯛꯈ꯭ꯔꯦ꯫ ꯉꯁꯤ ꯄꯥꯎꯃꯤꯁꯤꯡꯒ ꯎꯅꯕ ꯑꯃꯗ ꯁꯤꯖ Hospitals and Research Institute Private Limitedꯀꯤ chief medical director doctor ꯄꯥꯂꯤꯟ ꯈꯨꯟꯗꯣꯡꯕꯝꯅ ꯍꯥꯏ, ꯄ꯭ꯔꯥꯏꯚꯦꯠ ꯃꯦꯗꯤꯀꯦꯜ ꯀꯣꯂꯦꯖ ꯑꯁꯤ ꯅꯦꯁꯅꯦꯜ ꯃꯦꯗꯤꯀꯦꯜ ꯀꯃꯤꯁꯟꯅ ꯀꯟꯅ ꯊꯤꯖꯤꯟꯕ ꯑꯃꯗꯤ ꯁ꯭ꯀ꯭ꯔꯤꯅꯤꯡ ꯇꯧꯔꯕ ꯃꯇꯨꯡꯗ ꯂꯤꯡꯈꯠꯄ ꯌꯥꯔꯒꯅꯤ ꯍꯥꯏꯕꯒꯤ ꯑꯌꯥꯕ ꯄꯤꯔꯛꯈꯤꯕꯅꯤ꯫ ꯁꯤꯖ ꯑꯦꯀꯥꯗꯃꯤ ꯑꯣꯐ ꯍꯦꯜꯊ ꯁꯥꯏꯟꯁꯦꯁ ꯍꯥꯏꯕ ꯃꯤꯡꯅ ꯍꯧꯗꯣꯛꯀꯗꯧꯔꯤꯕ ꯃꯦꯗꯤꯀꯦꯜ ꯑꯦꯀꯥꯗꯃꯤ ꯑꯁꯤꯗ ꯑꯄꯨꯟꯕ ꯃꯍꯩꯔꯣꯏ 150 ꯆꯍꯤ ꯈꯨꯗꯤꯡꯒꯤ ꯂꯧꯒꯅꯤ꯫ ꯑꯗꯨꯒ ꯀꯣꯂꯦꯖ ꯑꯁꯤ ꯑꯦꯀꯥꯗꯃꯤꯛ ꯁꯦꯁꯟꯅ 2021-22ꯗꯒꯤ ꯍꯧꯔꯒꯅꯤ꯫ ꯑꯁꯤꯒꯨꯝꯕ ꯑꯅꯧꯕ ꯃꯦꯗꯤꯀꯦꯜ ꯀꯣꯂꯦꯖ ꯑꯃ ꯂꯤꯡꯈꯠꯄꯒꯤ ꯃꯄꯨꯡ ꯑꯣꯏꯕ ꯄꯥꯟꯗꯝꯗꯤ ꯃꯇꯤꯡ ꯂꯩꯕ, ꯑꯇꯣꯞꯄ ꯃꯤꯕꯨ ꯏꯁꯥꯃꯛꯅꯤ ꯈꯟꯕ ꯉꯝꯕ, ꯅꯨꯡꯁꯤ ꯍꯩꯕ, ꯁꯣꯁꯤꯌꯦꯜꯂꯤ ꯑꯦꯟ ꯏꯟꯚꯥꯏꯔꯟꯃꯦꯟꯇꯦꯜꯂꯤ ꯔꯦꯁꯄꯣꯟꯁꯤꯕꯜ ꯑꯣꯏꯕ ꯃꯦꯗꯤꯀꯦꯜ ꯒ꯭ꯔꯦꯖꯨꯋꯦꯠ ꯑꯃꯗꯤ ꯄꯣꯁ ꯒ꯭ꯔꯦꯖꯨꯋꯦꯠꯁꯤꯡ ꯑꯅꯧꯕ ꯖꯨꯒ ꯑꯁꯤꯒꯤꯗꯃꯛ ꯄꯨꯊꯣꯛꯇꯨꯅ ꯀ꯭ꯋꯥꯂꯤꯇꯤ ꯑꯃꯗꯤ ꯑꯦꯐꯣꯔꯗꯦꯕꯜ ꯑꯣꯏꯕ ꯍꯛꯁꯦꯜꯒꯤ ꯆꯦꯛꯁꯤꯟ ꯊꯧꯔꯥꯡꯁꯤꯡ ꯄꯨꯔꯛꯇꯨꯅ ꯁ꯭ꯇꯦꯠ ꯑꯁꯤꯒꯤ ꯁꯦꯟꯒꯥꯎ ꯀꯟꯅꯅꯕ ꯑꯃꯗꯤ ꯂꯝꯗꯝ ꯑꯁꯤꯗ ꯏꯟꯀ꯭ꯂꯨꯁꯤꯚ ꯒ꯭ꯔꯣꯊ ꯄꯨꯔꯛꯅꯕꯅꯤ ꯍꯥꯏꯈꯤ꯫ ꯁꯦꯂꯦꯛꯁꯟ ꯇꯧꯔꯕ ꯃꯇꯨꯡꯗ, ꯁ꯭ꯀ꯭ꯔꯤꯅꯤꯡ ꯇꯧꯔꯕ ꯃꯇꯨꯡꯗ, ꯁꯤꯗ ꯍꯣꯁꯄꯤꯇꯥꯜꯗ ꯑꯅꯧꯕ ꯃꯦꯗꯤꯀꯦꯜ ꯀꯣꯂꯦꯖ ꯑꯃ ꯍꯧꯕ ꯌꯥꯔꯅꯤ ꯍꯥꯏꯅ ꯄꯔꯃꯤꯁꯟ ꯄꯤꯕꯤꯔꯛꯑꯦ꯫ ꯍꯥꯏꯔꯤꯕ ꯃꯦꯗꯤꯀꯦꯜ ꯀꯣꯂꯦꯖ ꯑꯁꯤꯒꯤ ꯃꯃꯤꯡ ꯑꯩꯈꯣꯏꯅ ꯁꯤꯖ ꯑꯦꯀꯥꯗꯃꯤ ꯑꯣꯐ ꯍꯦꯜꯊ ꯁꯥꯏꯟꯁꯦꯁ ꯍꯥꯏꯅ ꯊꯣꯟꯖꯩ꯫ ꯍꯦꯜꯊꯀ ꯃꯔꯤ ꯂꯩꯅꯕ, health is physical, mental and social well-being and not merely absence of infirmity or disease. ꯑꯗꯨꯒ ꯁ꯭ꯄꯤꯔꯤꯆꯨꯋꯦꯜ ꯍꯦꯜꯊꯁꯨ ꯍꯥꯞꯆꯤꯟꯅꯕ ꯇꯧꯔꯤꯕꯅꯤ꯫ ꯍꯟꯗꯛ All India Mixed Martial Arts Federationꯅ Global Association of Mixed Martial Artsꯀꯤ ꯃꯈꯥꯗ ꯑꯣꯛꯇꯣꯕꯔꯒꯤ ꯇꯥꯡ 29ꯗꯒꯤꯅ ꯑꯣꯛꯇꯣꯕꯔꯒꯤ 31 ꯐꯥꯎꯕ ꯕꯦꯡꯒ꯭ꯂꯣꯔꯗ ꯄꯥꯡꯊꯣꯛꯈꯤꯕ National Mixed Martial Arts and Striking, MMA, Championshipꯇ MMA Fightingꯗ gold medal ꯑꯃꯗꯤ MMAꯗ ꯕ꯭ꯔꯣꯟꯖ ꯃꯦꯗꯜ ꯂꯧꯔꯛꯈꯤꯕ ꯖꯤꯔꯤꯕꯥꯝ ꯗꯤꯁꯇ꯭ꯔꯤꯛꯀꯤ ꯃꯅꯨꯡ ꯆꯟꯅ ꯂꯩꯕ ꯀꯃꯔꯪꯒ ꯃꯅꯤꯡ ꯂꯩꯀꯥꯏꯗꯒꯤ ꯐꯟꯖꯧꯕꯝ ꯗꯤꯅꯃꯅꯤ ꯁꯤꯡ ꯑꯃꯗꯤ ꯐꯟꯖꯧꯕꯝ ꯑꯣꯡꯕꯤ ꯄ꯭ꯔꯇꯤꯚꯥ ꯗꯦꯕꯤꯒꯤ ꯑꯅꯤꯁꯨꯕ ꯃꯆꯥꯅꯨꯄꯥ ꯐꯟꯖꯧꯕꯝ ꯔꯤꯔꯟꯖꯟ ꯁꯤꯡꯍꯕꯨ ꯉꯁꯤ ꯅꯨꯡꯊꯤꯜ ꯖꯤꯔꯤꯕꯥꯝꯗ ꯊꯨꯡꯂꯕꯗ All Jiribam United Clubs Association ꯑꯃꯗꯤ ꯂꯩꯁꯦꯝ ꯀ꯭ꯂꯕ ꯀꯃꯔꯪꯒꯥꯅ ꯍꯔꯥꯎ ꯇꯌꯥꯝꯅ ꯑꯣꯛꯈ꯭ꯔꯦ꯫ ꯃꯍꯥꯛꯄꯨ ꯖꯤꯔꯤꯕꯥꯝꯒꯤ ꯒꯨꯂꯥꯔꯊꯣꯜ ꯌꯧꯕ ꯃꯇꯝꯗ ꯑꯖꯨꯀꯥꯒꯤ ꯄ꯭ꯔꯁꯤꯗꯦꯟꯠ ꯃꯥꯏꯄꯥꯛꯁꯅꯥ ꯑꯃꯗꯤ ꯂꯩꯁꯦꯝ ꯀ꯭ꯂꯕ ꯀꯃꯔꯪꯒꯥꯒꯤ ꯄ꯭ꯔꯁꯤꯗꯦꯟꯠ ꯁ꯭ꯌꯥꯝꯀꯨꯃꯥꯔ ꯃꯨꯇꯨꯝꯅ ꯂꯩ ꯄꯔꯦꯡ ꯍꯨꯛꯇꯨꯅ ꯑꯣꯛꯈꯤ꯫ ꯃꯇꯨꯡ ꯃꯤꯌꯥꯝꯒꯤ ꯔꯦꯂꯤ ꯑꯃꯒ ꯂꯣꯏꯅꯅ ꯁꯣꯔꯣꯛ ꯑꯇꯤꯡꯕꯤ ꯀꯃꯔꯪꯒꯥ, ꯂꯝꯈꯥꯏ, ꯆꯟꯗ꯭ꯔꯄꯨꯔ ꯑꯃꯗꯤ ꯕꯥꯎꯄꯔꯥ ꯐꯥꯎꯕ ꯀꯣꯏꯅ ꯒꯥꯔꯤꯅ ꯄꯨꯗꯨꯅ ꯆꯠꯂꯕ ꯃꯇꯨꯡ ꯃꯤꯌꯥꯝꯒꯤ ꯑꯣꯏꯕ ꯃꯤꯐꯝ ꯑꯃ ꯂꯩꯁꯦꯝ ꯀ꯭ꯂꯕ ꯀꯃꯔꯪꯒꯥꯗ ꯐꯝꯈꯤ꯫ ꯅꯤꯡꯁꯤꯡꯕ ꯌꯥꯏ, ꯐꯟꯖꯧꯕꯝ ꯅꯤꯔꯟꯖꯟ ꯑꯁꯤ ꯀꯁꯥꯔ ꯁꯤꯜꯆꯔꯗ ꯂꯩꯕ ꯀꯪꯂꯥꯁꯥ ꯃꯥꯔꯁꯦꯜ ꯑꯥꯔꯠꯁ ꯑꯦꯀꯥꯗꯃꯤꯒꯤ ꯀꯣꯆ ꯔꯣꯁꯟ ꯏꯔꯣꯝ ꯑꯃꯗꯤ ꯑꯚꯤꯂꯥꯁ ꯇꯣꯡꯕ꯭ꯔꯝ ꯑꯅꯤꯒꯤ ꯃꯈꯥꯗ ꯃꯥꯔꯁꯦꯜ ꯑꯥꯔꯠ ꯑꯁꯤ ꯇꯝꯕ ꯍꯧꯔꯛꯈꯤꯕꯅꯤ꯫ ꯃꯍꯥꯛ ꯑꯁꯤ ꯆꯠꯂꯤꯕ ꯆꯍꯤ ꯑꯁꯤꯒꯤ ꯗꯤꯁꯦꯝꯕꯔꯒꯤ ꯇꯥꯡ 7ꯇꯒꯤꯅ 11 ꯐꯥꯎꯕ ꯖꯔꯃꯟꯒꯤ ꯀꯣꯅꯨꯡ ꯕꯔꯂꯤꯟꯗ ꯄꯥꯡꯊꯣꯛꯀꯗꯧꯔꯤꯕ ꯑꯦꯃꯦꯆꯣꯔ MMA world ꯆꯦꯝꯄꯤꯌꯟꯁꯤꯞꯀꯤꯗꯃꯛ ꯈꯜꯂꯕ ꯁꯥꯟꯅꯔꯣꯏꯅꯤ꯫ ꯂꯣꯏꯅꯅ ꯃꯍꯥꯛ ꯍꯧꯖꯤꯛ ꯍꯧꯖꯤꯛ MMA fighter Roshan ꯃꯩꯅꯝꯒꯤ ꯃꯤꯠꯌꯦꯡ ꯃꯈꯥꯗ ꯃꯅꯤꯄꯨꯔꯒꯤ RMX Mixed Martial Arts Training ꯆꯠꯊꯔꯤ ꯍꯥꯏꯔꯤ꯫ ꯉꯁꯤ ꯀꯁꯥꯔ ꯗꯤꯁꯇ꯭ꯔꯤꯛꯀꯤ ꯁꯣꯅꯥꯏꯗ ꯂꯩꯕ ꯂꯩꯍꯧ ꯂꯩꯄꯣꯛꯆꯤꯡ ꯎꯃꯪ ꯂꯥꯏ ꯍꯥꯏꯅ ꯈꯪꯅꯕ ꯃꯐꯝ ꯑꯁꯤꯗ ꯃꯩꯇꯩꯁꯤꯡꯒꯤ ꯃꯩꯍꯧꯔꯣꯜꯒ ꯌꯥꯝꯅ ꯃꯔꯤ ꯂꯩꯅꯕ ꯆꯤꯡ ꯑꯁꯤꯗ ꯃꯤꯌꯥꯝꯅ ꯅꯥꯠꯀꯤ ꯑꯣꯏꯕ ꯐꯤꯖꯣꯜ ꯁꯦꯠꯇꯨꯅ ꯎꯃꯪ ꯂꯥꯏ ꯈꯨꯔꯨꯝꯕ ꯂꯥꯛꯅꯈ꯭ꯔꯦ꯫ ꯆꯍꯤ ꯈꯨꯗꯤꯡꯒꯤ ꯄꯥꯡꯊꯣꯛꯇꯨꯅ ꯂꯥꯛꯄ ꯎꯃꯪ ꯂꯥꯏ ꯈꯨꯕꯝ ꯑꯁꯤ ꯀꯣꯚꯤꯗ-19ꯅ ꯃꯔꯝ ꯑꯣꯏꯔꯒ ꯃꯇꯝ ꯈꯔ ꯏꯔꯥꯠ ꯊꯧꯅꯤ ꯂꯦꯞꯄꯨꯔꯕ ꯃꯇꯨꯡ ꯉꯁꯤꯗꯒꯤ ꯑꯃꯨꯛ DCꯒꯤ ꯑꯌꯥꯕ ꯂꯧꯔꯒ ꯂꯥꯏ ꯈꯨꯔꯨꯝꯕꯒꯤ ꯊꯧꯔꯝ ꯑꯁꯤ ꯄꯥꯡꯊꯣꯛꯈꯤꯕꯅꯤ꯫ ꯊꯧꯔꯝꯒ ꯃꯔꯤ ꯂꯩꯅꯅ ꯂꯩꯍꯧ ꯂꯥꯏꯄꯣꯛꯆꯤꯡ ꯎꯃꯪ ꯂꯥꯏ ꯉꯥꯛꯁꯦꯜ ꯂꯨꯞ ꯁꯣꯅꯥꯏ ꯀꯁꯥꯔꯒꯤ ꯖꯦꯅꯔꯦꯜ ꯁꯦꯀ꯭ꯔꯦꯇꯔꯤ ꯂꯥꯏꯁ꯭ꯔꯝ ꯕꯤꯔꯂꯥꯅ ꯍꯥꯏꯈꯤꯕꯗ, ꯁꯣꯅꯥꯏ ꯀꯁꯥꯔꯗ ꯂꯩꯕ ꯁꯤꯕ ꯆꯤꯡ ꯍꯥꯏꯔꯒꯁꯨ ꯈꯪꯅꯕ ꯂꯩꯍꯧ ꯂꯩꯄꯣꯛꯆꯤꯡꯒꯤ ꯎꯃꯪ ꯂꯥꯏ ꯈꯨꯕꯝꯒꯤ ꯏꯔꯥꯠ ꯊꯧꯔꯝ ꯉꯁꯤ ꯄꯥꯡꯊꯣꯛꯈ꯭ꯔꯦ꯫ ꯏꯔꯥꯠ ꯊꯧꯔꯝ ꯑꯁꯤꯗ ꯀꯁꯥꯔꯗꯒꯤꯗ ꯅꯠꯇꯅ ꯃꯅꯤꯄꯨꯔꯗꯒꯤꯁꯨ ꯃꯤꯑꯣꯏ ꯀꯌꯥꯅ ꯂꯥꯏ ꯈꯨꯔꯨꯝꯕ ꯂꯥꯛꯅꯈꯤ ꯍꯥꯏꯈꯤ꯫ ꯊꯧꯔꯝꯒ ꯃꯔꯤ ꯂꯩꯅꯅ ꯎꯃꯪ ꯂꯥꯏ ꯉꯥꯛꯁꯦꯜ ꯂꯨꯞ ꯁꯣꯅꯥꯏꯒꯤ ꯄ꯭ꯔꯁꯤꯗꯦꯟꯠ ꯌꯨꯝꯅꯥꯝ ꯃꯅꯤꯀꯥꯟꯇꯅ ꯏꯔꯥꯠ ꯊꯧꯔꯝ ꯑꯗꯨꯗ ꯂꯝꯗꯝ ꯀꯌꯥꯗꯒꯤ ꯂꯥꯛꯄ ꯂꯥꯏ ꯈꯨꯔꯨꯝꯕ ꯂꯥꯛꯈꯤꯕꯁꯤꯡ ꯄꯨꯝꯅꯃꯛꯄꯨ ꯊꯥꯒꯠꯄ ꯐꯣꯡꯗꯣꯛꯈꯤ꯫ ꯆꯠꯂꯤꯕ ꯊꯥ ꯅꯕꯦꯝꯕꯔꯒꯤ ꯇꯥꯡ 15ꯗ ꯄꯥꯡꯊꯣꯛꯀꯗꯧꯔꯤꯕ ꯊꯥꯡ ꯇꯥꯒꯤ ꯅꯨꯃꯤꯠ, ꯊꯥꯡ ꯇꯥ ꯗꯦꯒꯤ ꯃꯥꯡꯑꯣꯏꯅꯅ ꯂꯥꯛꯂꯤꯕ ꯇꯥꯡ 10 ꯌꯨꯝꯁꯀꯩꯁ ꯅꯨꯃꯤꯠꯇ ꯂꯥꯏꯅꯤꯡꯊꯧ ꯁꯅꯥꯃꯍꯤ ꯈꯨꯔꯨꯝꯕꯒꯤ ꯈꯣꯡꯆꯠ ꯑꯃ ꯆꯠꯀꯗꯧꯔꯤꯕ ꯑꯁꯤꯒꯤ ꯂꯝꯊꯨꯡꯐꯝ ꯑꯣꯏꯒꯗꯧꯔꯤꯕ ꯁꯅꯥꯃꯍꯤ ꯀꯤꯌꯣꯡ ꯁꯦꯂꯣꯏ ꯂꯝꯉꯥꯏ ꯆꯤꯡꯗ ꯀꯤꯝꯉꯥꯛꯁꯀꯤ ꯖꯦꯅꯔꯦꯜ ꯁꯦꯀ꯭ꯔꯦꯇꯔꯤ ꯊꯥꯡꯖꯝ ꯁꯨꯔꯖ ꯃꯩꯇꯩꯅ ꯂꯨꯆꯤꯡꯕ ꯀꯥꯡꯕꯨ ꯑꯃꯅ ꯉꯁꯤ ꯂꯝꯇꯨ ꯁꯤꯠ ꯁꯦꯡꯈ꯭ꯔꯦ꯫ ꯂꯥꯛꯀꯗꯧꯔꯤꯕ ꯇꯥꯡ 10ꯗ ꯆꯠꯀꯗꯧꯔꯤꯕ ꯂꯥꯏꯅꯤꯡꯊꯧ ꯁꯅꯥꯃꯍꯤ ꯈꯨꯔꯨꯝꯕꯒꯤ ꯈꯣꯡꯆꯠ ꯑꯁꯤꯗ ꯂꯝꯗꯝ ꯑꯁꯤꯗ ꯂꯩꯔꯤꯕ ꯊꯥꯡ ꯇꯥꯒꯤ ꯂꯨꯞꯁꯤꯡꯒꯤ ꯊꯧꯃꯤꯁꯤꯡ, ꯃꯍꯩꯔꯣꯏꯁꯤꯡ, ꯂꯣꯏꯅꯅ ꯂꯝꯗꯝ ꯑꯁꯤꯒꯤ ꯇꯣꯉꯥꯟ ꯇꯣꯉꯥꯟꯕ ꯁ꯭ꯀꯨꯜꯁꯤꯡꯗ ꯊꯥꯡ ꯇꯥꯒꯤ ꯏꯟꯁꯇ꯭ꯔꯛꯇꯔ ꯑꯣꯏꯖꯕ ꯃꯤꯑꯣꯏ ꯀꯌꯥꯅ ꯍꯥꯏꯔꯤꯕ ꯈꯣꯡꯆꯠ ꯑꯁꯤꯗ ꯁꯔꯨꯛ ꯌꯥꯒꯅꯤ ꯍꯥꯏꯅꯁꯨ ꯀꯤꯝꯉꯥꯛꯁꯀꯤ ꯃꯥꯏꯀꯩꯗꯒꯤ ꯐꯣꯡꯗꯣꯔꯛꯂꯤ꯫ ꯇꯥꯃꯤꯜ ꯅꯥꯗꯨꯒꯤ ꯆꯦꯟꯅꯥꯏ ꯑꯃꯁꯨꯡ ꯊꯪꯅꯕ ꯗꯤꯁꯇ꯭ꯔꯤꯛꯁꯤꯡꯗ ꯅꯣꯡ ꯀꯟꯅ ꯍꯩꯊꯕꯗꯒꯤ ꯗꯤꯁꯇ꯭ꯔꯤꯛ ꯃꯔꯤꯗ ꯂꯩꯕ ꯃꯍꯩ ꯇꯝꯐꯝꯁꯤꯡ ꯊꯣꯡ ꯂꯣꯟꯅꯅꯕꯒꯤ ꯑꯣꯔꯗꯔ ꯌꯥꯎꯅ ꯑꯣꯊꯣꯔꯤꯇꯤꯁꯤꯡꯅ ꯏꯃꯔꯖꯦꯟꯁꯤ ꯃꯦꯖꯔꯁꯤꯡ ꯂꯧꯈꯠꯈ꯭ꯔꯦ꯫ ꯔꯦꯁꯀ꯭ꯌꯨ ꯋꯥꯔꯛꯁꯨ ꯍꯧꯈ꯭ꯔꯦ꯫ ꯔꯦꯁꯀ꯭ꯌꯨ ꯋꯥꯔꯛꯁꯀꯤꯗꯃꯛ The National Disaster Response Force ꯀꯧꯁꯤꯟꯈ꯭ꯔꯦ꯫ ꯆꯦꯟꯅꯥꯏꯗ ꯅꯨꯃꯤꯗꯥꯡ ꯆꯨꯞꯄ ꯂꯦꯞꯇꯅ ꯅꯣꯡ ꯆꯨꯈꯤ꯫ ꯉꯁꯤ ꯑꯌꯨꯛꯀꯤ ꯄꯨꯡ 8:30ꯗ ꯅꯣꯡ ꯆꯨꯕꯒꯤ ꯆꯥꯡ ꯁꯦꯟꯇꯤꯃꯤꯇꯔ 21 ꯌꯧꯈꯤ꯫ ꯁꯤꯇꯤ ꯑꯗꯨꯒꯤ ꯑꯀꯨꯠꯄ ꯃꯐꯝꯁꯤꯡ ꯏꯁꯤꯡꯅ ꯊꯨꯝꯖꯤꯟꯈꯤ꯫ ꯋꯦꯗꯔ ꯗꯤꯄꯥꯔꯠꯃꯦꯟꯠ ꯍꯥꯏꯈꯤꯕꯗ, ꯕꯦ ꯑꯣꯐ ꯕꯦꯡꯒꯜꯗ ꯅꯣꯡꯂꯩ ꯅꯨꯡꯁꯤꯠ ꯇꯧꯔꯤꯕꯅ ꯃꯔꯝ ꯑꯣꯏꯗꯨꯅ ꯇꯥꯃꯤꯜ ꯅꯥꯗꯨꯒꯤ ꯁꯃꯨꯗ꯭ꯔ ꯈꯣꯡꯕꯥꯟꯗ ꯌꯥꯝꯅ ꯀꯟꯅ ꯅꯣꯡ ꯇꯥꯈꯤꯒꯅꯤ꯫ ꯏꯟꯗꯤꯌꯥ ꯃꯦꯇꯔꯣꯂꯣꯖꯤꯀꯦꯜ ꯗꯤꯄꯥꯔꯠꯃꯦꯟꯠꯅꯁꯨ ꯂꯩꯕꯥꯛꯄꯣꯛꯄ ꯐꯥꯎꯕ ꯅꯣꯡ ꯍꯦꯟꯅ ꯆꯨꯈꯤꯒꯅꯤ ꯍꯥꯏꯅ ꯆꯦꯛꯁꯤꯟꯋꯥ ꯊꯝꯂꯛꯂꯤ꯫ ꯆꯦꯟꯅꯥꯏꯒꯤ ꯑꯀꯣꯏꯕꯗ ꯂꯩꯕ ꯄꯥꯠꯁꯤꯡꯗ ꯏꯁꯤꯡ ꯏꯃꯥꯏ ꯋꯥꯡꯈꯠꯂꯛꯂꯤ꯫ ꯆꯦꯝꯕꯔꯝꯕꯀꯝ ꯄꯥꯠꯀꯤ ꯏꯁꯤꯡꯒꯤ ꯑꯋꯥꯡꯕ ꯐꯤꯠ 85.4 ꯌꯧꯒꯦ ꯇꯧꯅ ꯐꯤꯠ 42.35 ꯐꯥꯎꯕ ꯋꯥꯡꯅ ꯏꯁꯤꯡ ꯋꯥꯡꯈꯠꯂꯛꯈ꯭ꯔꯦ꯫ ꯄꯥꯠ ꯑꯗꯨꯗꯒꯤ ꯏꯁꯤꯡ ꯄꯥꯊꯣꯔꯛꯄꯗꯒꯤ ꯆꯦꯟꯅꯥꯏꯗ ꯏꯁꯤꯡ ꯏꯆꯥꯎ ꯊꯣꯛꯂꯦ ꯍꯥꯏꯔꯤ꯫ ꯑꯣꯐꯤꯁꯤꯌꯦꯜꯁꯤꯡꯅ ꯍꯥꯏꯕꯗꯗꯤ ꯄꯥꯠꯀꯤ ꯏꯁꯤꯡꯅꯗꯤ ꯏꯆꯥꯎ ꯊꯣꯛꯂꯣꯏ, ꯅꯣꯡ ꯀꯟꯅ ꯆꯨꯕꯗꯒꯤꯅꯤ ꯍꯥꯏꯔꯤ꯫ ꯆꯤꯐ ꯃꯤꯅꯤꯁꯇꯔ M.K. ꯁ꯭ꯇꯦꯂꯤꯟꯅ ꯑꯣꯏꯔꯛꯂꯤꯕ ꯐꯤꯕꯝ ꯑꯗꯨꯒꯤ ꯃꯇꯥꯡꯗ ꯗꯤꯁꯇ꯭ꯔꯤꯛ ꯀꯂꯦꯛꯇꯔꯁꯤꯡꯒ ꯈꯟꯅ ꯅꯩꯅꯈ꯭ꯔꯦ꯫ ꯏꯁꯤꯡꯅ ꯊꯨꯝꯖꯤꯜꯂꯕ ꯃꯐꯝꯁꯤꯡꯗꯁꯨ ꯆꯠꯇꯨꯅ ꯌꯦꯡꯁꯤꯟꯈ꯭ꯔꯦ ꯍꯥꯏꯔꯤ꯫ ꯃꯍꯥꯔꯥꯁꯇ꯭ꯔꯒꯤ ꯃꯤꯅꯤꯁꯇꯔ ꯅꯋꯥꯕ ꯃꯥꯂꯤꯛꯅ ꯍꯥꯏꯈꯤꯕꯗ, ꯁꯦꯍꯔꯨꯈ ꯈꯥꯟꯒꯤ ꯃꯆꯥꯅꯤꯄꯥ ꯑꯥꯔꯌꯟ ꯈꯥꯟꯕꯨ ꯔꯦꯟꯁꯝꯒꯤꯗꯃꯛ ꯐꯥꯈꯤꯕꯅꯤ꯫ BJPꯒꯤ ꯂꯨꯆꯤꯡꯕ ꯃꯣꯍꯤꯠ ꯀꯝꯕꯣꯖꯅ ꯁꯥꯟꯅꯕ ꯁꯔꯨꯒꯤ ꯁꯔꯨꯛ ꯑꯃ ꯑꯣꯏꯅ ꯅꯥꯔꯀꯣꯇꯤꯛ ꯀꯟꯇ꯭ꯔꯣꯜ ꯕ꯭ꯌꯨꯔꯣꯒꯤ ꯃꯨꯝꯕꯥꯏ ꯖꯣꯅꯦꯜ ꯗꯤꯔꯦꯛꯇꯔ ꯁꯃꯤꯔ ꯋꯥꯡꯈꯦꯔꯦꯅ ꯊꯕꯛ ꯑꯗꯨ ꯇꯧꯈꯤꯕꯅꯤ ꯍꯥꯏꯅ ꯃꯥꯂꯤꯛꯅ ꯃꯔꯥꯜ ꯁꯤꯈꯤ꯫ ꯗ꯭ꯔꯒꯁ ꯀꯦꯁꯇ ꯐꯥꯕ ꯌꯥꯅꯅꯕ ꯑꯥꯔꯌꯟ ꯈꯥꯟꯕꯨ ꯅꯍꯥꯁꯤꯡꯕꯨ ꯃꯤꯍꯧꯅꯅꯕ ꯖꯍꯥꯖ ꯊꯧꯔꯥꯡꯁꯨ ꯇꯧꯈꯤꯕꯅꯤ ꯍꯥꯏꯈꯤ꯫ ꯃꯨꯝꯕꯥꯏ ꯀꯣꯁꯇꯒꯤ ꯀ꯭ꯔꯨꯏꯖ ꯁꯤꯞ ꯑꯃꯗꯒꯤ ꯋꯥꯡꯈꯦꯔꯦꯅ ꯂꯨꯆꯤꯡꯕ ꯇꯤꯝ ꯑꯃꯅ ꯔꯦꯗ ꯑꯗꯨ ꯇꯧꯗꯨꯅ ꯆꯍꯤ 23 ꯁꯨꯔꯕ ꯑꯥꯔꯌꯟ ꯈꯥꯟꯕꯨ ꯐꯥꯈꯤꯕꯅꯤ꯫ ꯃꯍꯥꯛꯄꯨ ꯕꯣꯝꯕꯦ ꯍꯥꯏ ꯀꯣꯔꯠꯅ ꯕꯦꯜ ꯄꯤꯈꯤꯕꯅꯤ꯫ ꯑꯥꯔꯌꯟ ꯈꯥꯟꯅ ꯖꯍꯥꯖ ꯑꯗꯨꯗ ꯇꯣꯡꯅꯕ ꯇꯤꯀꯦꯠ ꯀꯛꯈꯤꯗꯦ, ꯃꯗꯨ ꯂꯥꯡ ꯊꯥꯛꯇꯨꯅ ꯐꯥꯅꯕ ꯁꯤꯟꯈꯤꯕ ꯁꯔꯨ ꯑꯃꯅꯤ꯫ ꯑꯥꯔꯌꯟ ꯈꯥꯟꯕꯨ ꯐꯥꯔꯒ ꯂꯨꯄꯥ ꯀ꯭ꯔꯣꯔ 25ꯒꯤ ꯔꯦꯟꯁꯝ ꯑꯃ ꯁꯦꯝꯈꯤ, ꯂꯨꯄꯥ ꯂꯥꯈ 50 ꯄꯤꯈꯤ, ꯑꯗꯨꯕꯨ ꯁꯦꯜꯐꯤ ꯑꯃꯅ ꯒꯦꯝ ꯑꯗꯨ ꯃꯥꯏ ꯄꯥꯛꯍꯟꯈꯤꯗ꯭ꯔꯦ ꯍꯥꯏꯈꯤ꯫ ꯃꯤꯅꯤꯁꯇꯔ ꯅꯋꯥꯕ ꯃꯥꯂꯤꯛꯅ ꯃꯈꯥ ꯇꯥꯅ ꯍꯥꯏꯈꯤꯕꯗ, ꯃꯍꯥꯔꯥꯁꯇ꯭ꯔ ꯒꯚꯔꯟꯃꯦꯟꯠꯕꯨ ꯃꯤꯡꯆꯠ ꯊꯤꯍꯟꯅꯕ BJP leader Mohit ꯀꯝꯕꯣꯖꯅ ꯃꯥꯁꯇꯔꯃꯥꯏꯟꯗ ꯑꯣꯏꯗꯨꯅ ꯁꯔꯨ ꯑꯗꯨ ꯁꯤꯟꯈꯤꯕꯅꯤ꯫ ꯃꯤꯅꯤꯁꯇꯔ ꯈꯔꯒꯤ ꯃꯆꯥꯁꯤꯡꯕꯨꯁꯨ ꯀ꯭ꯔꯨꯏꯖ ꯁꯤꯞ ꯄꯥꯔꯇꯤ ꯑꯗꯨꯗ ꯌꯥꯎꯍꯟꯅꯕ ꯍꯣꯠꯅꯈꯤ ꯍꯥꯏꯈꯤ꯫ ꯑꯃꯔꯣꯝꯗ, ꯃꯉꯣꯟꯗ ꯁꯦꯛꯂꯤꯕ ꯃꯔꯥꯜꯁꯤꯡ ꯑꯗꯨ ꯃꯣꯍꯤꯠ ꯀꯝꯕꯣꯖꯅ ꯌꯥꯈꯤꯗ꯭ꯔꯦ꯫ ꯃꯤꯁꯇꯔ ꯃꯥꯂꯤꯛꯅ ꯐꯣꯡꯗꯣꯛꯈꯤꯕꯗ, ꯂꯨꯄꯥ ꯀ꯭ꯔꯣꯔ 25ꯒꯤ ꯗꯤꯜ ꯑꯗꯨ ꯄ꯭ꯔꯚꯥꯀꯔ ꯁꯦꯜ ꯀꯧꯕ ꯃꯤꯑꯣꯏ ꯑꯃꯅ ꯈꯪꯍꯧꯕꯅꯤ꯫ K.P. ꯒꯣꯁꯥꯕꯤꯒꯤ ꯕꯣꯗꯤꯒꯥꯔꯗꯅꯤ ꯍꯥꯏꯖꯕ ꯄ꯭ꯔꯚꯥꯀꯔ ꯁꯦꯜꯅ ꯍꯥꯏꯈꯤꯕꯗ, ꯑꯣꯛꯇꯣꯕꯔ 3ꯗ K.P. ꯒꯣꯁꯥꯕꯤꯒꯤ ꯁꯥꯝ ꯗꯤ ꯁꯧꯖꯥ ꯀꯧꯕ ꯃꯤꯑꯣꯏ ꯑꯃꯒ ꯂꯨꯄꯥ ꯀ꯭ꯔꯣꯔ 18ꯒꯤ ꯗꯤꯜ ꯑꯃ ꯃꯇꯥꯡꯗ ꯋꯥꯔꯤ ꯁꯥꯅꯈꯤꯕ ꯃꯍꯥꯛ ꯈꯪꯍꯧꯏ꯫ ꯂꯨꯄꯥ ꯀ꯭ꯔꯣꯔ 8 ꯈꯛꯅ ꯁꯃꯤꯔ ꯋꯥꯡꯈꯦꯔꯦꯗ ꯄꯤꯒꯗꯕꯅꯤ ꯍꯥꯏꯕ ꯋꯥꯐꯝ ꯋꯥꯔꯤ ꯁꯥꯅꯕ ꯑꯗꯨꯗ ꯄꯟꯈꯤ ꯍꯥꯏꯅ ꯁꯦꯜꯅ ꯐꯣꯡꯗꯣꯛꯈꯤ꯫ ꯑꯃꯔꯣꯝꯗ ꯋꯥꯡꯈꯦꯗꯦꯒꯤ ꯑꯄꯣꯛꯄ ꯗꯌꯥꯅꯦꯁꯣꯔ ꯋꯥꯡꯈꯦꯗꯦꯅ ꯂꯨꯄꯥ ꯀ꯭ꯔꯣꯔ 1.25ꯒꯤ ꯗꯤꯐꯦꯃꯦꯁꯟ ꯀꯦꯁ ꯑꯃ ꯃꯤꯅꯤꯁꯇꯔ ꯅꯋꯥꯕ ꯃꯥꯂꯤꯛ ꯃꯊꯛꯇ ꯐꯥꯏꯜ ꯇꯧꯈ꯭ꯔꯦ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯄꯤꯖꯔꯤ꯫ ꯃꯅꯤꯄꯨꯔꯗ ꯍꯧꯈꯤꯕ ꯄꯨꯡ 24ꯗ ꯅꯧꯅ ꯀꯣꯚꯤꯗ-19 ꯄꯣꯖꯤꯇꯤꯚ ꯑꯣꯏꯕ ꯃꯤꯑꯣꯏ 39 ꯊꯦꯡꯅꯈ꯭ꯔꯦ꯫ ꯃꯤꯑꯣꯏ ꯑꯍꯨꯝꯅ ꯂꯥꯏꯆꯠ ꯑꯁꯤꯅ ꯂꯩꯈꯤꯗ꯭ꯔꯦ꯫ ꯂꯥꯏꯁꯨ ꯌꯥꯎꯗꯅ ꯃꯄꯨꯡ ꯐꯥꯕ ꯃꯤ ꯑꯃꯃꯨꯛ ꯑꯣꯏꯕ ꯌꯥꯔꯣꯏ ꯍꯥꯏꯅ MP ꯃꯍꯥꯔꯥꯖ ꯁꯅꯥꯖꯥꯎꯕꯅ ꯐꯣꯡꯗꯣꯛꯈ꯭ꯔꯦ꯫ ꯁꯤꯖ ꯍꯣꯁꯄꯤꯇꯥꯜꯁ ꯑꯦꯟ ꯔꯤꯁꯔꯆ ꯏꯟꯁꯇꯤꯇ꯭ꯌꯨꯠꯅ ꯃꯁꯥꯒꯤ ꯑꯣꯏꯕ ꯄ꯭ꯔꯥꯏꯚꯦꯠ ꯃꯦꯗꯤꯀꯦꯜ ꯀꯣꯂꯦꯖ ꯑꯃ ꯂꯤꯡꯈꯠꯂꯒꯅꯤ꯫ ꯂꯣꯏꯅꯅ ꯇꯥꯃꯤꯜ ꯅꯥꯗꯨꯒꯤ ꯆꯦꯟꯅꯥꯏ ꯑꯃꯁꯨꯡ ꯑꯇꯩ ꯗꯤꯁꯇ꯭ꯔꯤꯛꯁꯤꯡꯗ ꯅꯣꯡ ꯀꯟꯅ ꯆꯨꯕꯗꯒꯤ ꯃꯐꯝ ꯀꯌꯥꯗ ꯏꯁꯤꯡ ꯊꯨꯝꯖꯤꯟꯈ꯭ꯔꯦ꯫ ꯉꯁꯤꯒꯤꯗꯤ ꯄꯥꯎꯗꯝ ꯁꯟꯗꯣꯛꯆꯕ ꯃꯇꯥꯡ ꯑꯁꯤꯗ ꯂꯣꯏꯖꯔꯦ꯫ ꯃꯤꯌꯥꯝꯕꯨ ꯑꯃꯨꯛ ꯍꯟꯅ ꯈꯨꯔꯨꯝꯖꯔꯤ꯫